Hello viewers, welcome back to my another video. Mayam punamakta aigi mafumdagi happy Diwali. Wish tawjari. Diwali gi ay pumawal pijari. Akoise ngasi Diwali gi diya ka thanba loiraga yumda puja khoiramba like khoiramba krika loiraga koi ngahak ꯃꯄꯥꯟꯗ ꯄꯨꯖꯥ ꯌꯦꯡꯉꯨꯁꯤ ꯍꯥꯏꯗꯅ ꯊꯣꯛꯂꯛꯏꯅꯤ ꯑꯩꯈꯣꯏꯒꯤ ꯃꯅꯥꯛꯇ ꯃꯌꯥꯝ ꯇꯧꯔꯤ ꯍꯥꯏꯕ ꯗꯤꯋꯥꯂꯤ ꯄꯨꯖꯥ ꯀꯥꯂꯤ ꯄꯨꯖꯥ ꯑꯗꯨꯗꯒꯤ ꯃꯄꯥꯟꯒꯤ ꯗꯤꯋꯥꯂꯤꯒꯤ ꯗꯦꯀꯣꯔꯦꯁꯟ ꯃꯌꯥꯝꯁꯦ ꯌꯦꯡꯉꯨꯁꯤ ꯍꯥꯏꯗꯅ ꯑꯩꯈꯣꯏ ꯊꯣꯛꯂꯛꯏꯅꯦꯕ ꯌꯨꯝꯒꯤ ꯊꯥꯟꯕ ꯈꯣꯠꯄ ꯈꯣꯏꯔꯝꯕ ꯂꯣꯏꯔꯒ ꯑꯗꯨꯅꯤ ꯃꯌꯥꯝ ꯌꯦꯡꯃꯤꯟꯅꯁꯤ ꯒꯨꯋꯥꯍꯥꯇꯤꯒꯤ ꯀꯥꯂꯤ ꯄꯨꯖꯥ ꯗꯤꯋꯥꯂꯤ ꯀꯃꯥꯏꯅ ꯇꯧꯔꯤ ꯍꯥꯏꯗꯣ ꯌꯦꯡꯃꯤꯟꯅꯁꯤ ꯃꯌꯥꯝ ꯑꯩꯒꯤ ꯇꯨꯡꯗ ꯃꯃꯥꯒ ꯕꯣꯕꯣꯛꯀꯁꯨ ꯂꯥꯛꯑꯦ ꯀꯔꯤ ꯀꯔꯤꯅꯣ ꯀꯩꯀꯩꯅꯣ ꯍꯥꯏꯅꯗꯣ ꯁꯦꯡꯗꯔꯦ ꯁꯥꯎꯟꯁꯦ ꯕꯣꯝ ꯊꯥꯕꯒꯤ ꯃꯈꯣꯟꯅꯣ ꯀꯔꯤꯌꯣ ꯌꯥꯝ ꯂꯥꯡꯉꯦ ꯑꯗꯨꯅ ꯑꯩꯅ ꯃ꯭ꯌꯨꯠ ꯇꯧꯁꯤꯜꯂꯦ ꯑꯁꯤꯁꯦ ꯑꯩꯈꯣꯏꯒꯤ ꯍꯦꯛ ꯃꯅꯥꯛꯇ ꯂꯥꯠꯄ ꯍꯦꯛ ꯃꯅꯥꯛꯇ ꯑꯅꯤꯁꯨꯕ ꯄꯨꯖꯥ ꯃꯐꯝꯅꯤ ꯂꯝꯕꯤꯗ ꯇꯧꯔꯤꯁꯦ ꯌꯦꯡꯉꯣꯅꯦ ꯖꯒꯣꯏ ꯁꯥꯗꯅ ꯆꯠꯂꯦ ꯑꯗꯨꯅꯤ ꯂꯝꯕꯤꯗ ꯑꯗꯩ ꯑꯃꯨꯛ ꯑꯁꯤꯗ ꯑꯃꯨꯛ ꯆꯪꯉꯦ ꯂꯥꯏ ꯈꯨꯔꯨꯝꯕ ꯉꯥꯏꯍꯥꯛ ꯐꯝꯃꯒ ꯂꯥꯏ ꯈꯨꯔꯨꯝꯃꯒ ꯃꯌꯥꯝ ꯑꯩꯈꯣꯏ ꯃꯅꯥꯛꯇ ꯃꯌꯥꯝ ꯄꯨꯖꯥ ꯇꯧꯔꯤ ꯀꯥꯂꯤ ꯄꯨꯖꯥ ꯃꯌꯥꯝ ꯑꯃ ꯂꯥꯜꯂꯦ 3-4 ꯁꯨꯏꯌꯦꯕ ꯑꯗꯣ ꯑꯩꯈꯣꯏꯃꯛꯇ ꯉꯥꯏꯍꯥꯛꯇꯪ ꯆꯪꯉꯒ ꯂꯥꯏ ꯈꯨꯔꯨꯝꯃꯒ ꯉꯥꯏꯍꯥꯛ ꯐꯝꯃꯒ ꯑꯗꯨꯝ ꯊꯣꯛꯂꯛꯏꯅꯦ ꯕꯣꯝ ꯀꯩꯀꯥꯗꯤ ꯊꯥꯗ꯭ꯔꯦ ꯑꯩ ꯀꯤꯖꯩꯌꯦꯕ ꯌꯥꯝꯅꯀꯣ ꯀꯤꯒꯜꯂꯤ ꯑꯩꯁꯦ ꯕꯣꯝ ꯊꯥꯕ ꯈꯣꯠꯄ ꯍꯩꯇꯦ ꯑꯗꯣ ꯑꯁꯤꯒꯨꯝꯕꯁꯤꯗꯤ ꯍꯩꯔꯦ ꯑꯗꯨꯝ ꯈꯔ ꯊꯥꯕ ꯑꯗꯒꯤ ꯐꯨꯜꯓꯔꯤꯒꯨꯝꯕ ꯑꯗꯨꯗꯒꯤ ꯑꯁꯤꯁꯦ ꯀꯩꯅꯣ ꯍꯥꯏꯕꯅꯤꯅꯦ ꯁꯤꯒꯨꯝꯕꯁꯦ ꯍꯩ ꯕꯣꯝꯗꯤ ꯊꯥꯕ ꯍꯩꯇꯦ ꯌꯥꯝ ꯀꯤꯖꯩꯌꯦ ꯀꯤꯒꯜꯂꯤ ꯑꯁꯤꯅ ꯑꯩꯈꯣꯏ ꯌꯨꯝ ꯆꯪꯐꯝꯒꯤ ꯍꯦꯛ ꯒꯂꯤ ꯃꯄꯥꯟꯒꯤꯗꯨꯅꯤ ꯄꯨꯖꯥꯁꯦ ꯑꯩꯈꯣꯏ ꯚꯥꯏꯂꯦꯟ ꯀꯣꯂꯣꯅꯤꯁꯦ ꯌꯥꯝ ꯐꯖꯔꯦ ꯗꯤꯋꯥꯂꯤꯅꯤꯅ ꯃꯥꯒꯤ ꯌꯨꯝꯁꯦ ꯐꯖꯅ ꯁꯖꯥꯔꯤꯕ ꯑꯁꯤꯅ ꯔꯤꯜꯁ ꯅꯝꯕꯒꯤ ꯚꯤꯗꯤꯑꯣꯁꯤꯡꯅꯦ ꯑꯩꯅ ꯑꯗꯨꯝ ꯍꯥꯞꯆꯤꯜꯂꯕꯅꯦ ꯗꯤꯋꯥꯂꯤꯅꯤꯅꯀꯣ ꯔꯤꯜꯁ ꯈꯔꯁꯨ ꯅꯝꯗꯕ ꯌꯥꯕ꯭ꯔꯥꯗꯣ ꯁꯤ ꯌꯥꯝ ꯐꯖꯩ ꯅꯤꯡꯒꯤꯁꯦ ꯃꯍꯥꯗꯦꯕ ꯌꯥꯝ ꯐꯖꯕꯅꯦ ꯀꯣꯏꯔ ꯍꯜꯂꯛꯑꯦ ꯆꯪꯉꯦ ꯑꯩꯈꯣꯏ ꯌꯨꯝ ꯆꯪꯐꯝꯒꯤ ꯒꯂꯤ ꯃꯄꯥꯟꯒꯤꯗꯣ ꯄꯨꯖꯥꯁꯦ ꯑꯁꯤ ꯌꯧꯔꯦ ꯑꯗꯨꯗꯒꯤ ꯉꯥꯏꯍꯥꯛ ꯃꯃꯥꯍꯣꯏ ꯈꯣꯏꯔꯝꯃꯒ ꯆꯪꯉꯦ ꯑꯩꯈꯣꯏꯒꯤ ꯌꯨꯝ ꯂꯩꯀꯥꯏꯗꯨꯅꯤ ꯁꯤꯁꯤꯅ ꯁꯤꯅꯤ ꯃꯌꯥꯝ ꯉꯥꯏꯍꯥꯛ ꯀꯣꯏꯊꯣꯛꯎꯔꯦ ꯁꯟꯗꯥꯒꯤ ꯗꯤꯋꯥꯂꯤꯒꯤ ꯃꯄꯥꯟ ꯌꯦꯡꯉꯨꯔꯦ ꯑꯗꯨꯅꯤ ꯑꯩꯈꯣꯏ ꯗꯤꯋꯥꯂꯤ ꯍꯥꯏꯕꯨ ꯑꯇꯩ ꯀꯩꯁꯨ ꯊꯣꯏꯗꯣꯛꯄ
ꯃꯣꯡꯒꯁꯨ ꯊꯥꯗ꯭ꯔꯕꯅꯤꯅ ꯍꯩꯁꯨ ꯍꯩꯇꯦ ꯀꯤꯁꯨ ꯀꯤꯒꯜꯂꯤ ꯑꯗꯨꯅ ꯑꯩꯒꯤ ꯉꯥꯏꯍꯥꯛ ꯂꯥꯛꯑꯒ ꯔꯤꯜꯁ ꯅꯝꯅ ꯈꯣꯠꯅ ꯇꯧꯔꯒ ꯗꯤꯋꯥꯂꯤ ꯑꯗꯨꯝ ꯂꯣꯏꯁꯤꯜꯂꯦ ꯐꯖꯅ ꯅꯝꯗ꯭ꯔꯦꯗ ꯚꯤꯗꯤꯑꯣꯁꯦ ꯑꯩꯅ ꯐꯖꯅ ꯕ꯭ꯂꯣꯛ ꯁꯦꯝꯒꯦ ꯈꯜꯂꯝꯕꯅꯤ ꯗꯤꯋꯥꯂꯤꯒꯤ ꯑꯗꯣ ꯅꯝꯍꯧꯗꯔꯦ ꯈꯔ ꯆꯠꯊꯣꯛ ꯆꯠꯁꯤꯟ ꯇꯧꯕ ꯊꯕꯛ ꯑꯃ ꯂꯩꯕꯒꯤ ꯆꯤꯟꯕꯒꯤ ꯑꯗꯣ ꯅꯝꯕ ꯁꯪꯍꯧꯗ꯭ꯔꯦ ꯑꯗꯣ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ ꯕꯥꯏ ꯕꯥꯏ